ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯇꯝꯅꯕ ꯌꯨꯝ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯇꯝꯅꯕ ꯌꯨꯝ꯫ ꯃꯤꯆꯤꯛ ꯃꯤꯔꯥꯎꯈꯣꯜ ꯇꯥꯗ꯭ꯔꯕ ꯃꯇꯝꯅꯤ꯫ ꯂꯝꯍꯥꯡꯒ ꯑꯣꯏꯕꯅꯤꯅ ꯌꯨꯝ ꯑꯗꯨꯒꯤ ꯑꯀꯣꯏꯕ ꯑꯗꯨꯗ ꯇꯤꯟ ꯀꯥꯡꯒꯤ ꯑꯄꯤꯛꯄ ꯈꯣꯟꯖꯦꯜꯅ ꯏꯆꯤꯛ ꯍꯨꯜꯂꯕ ꯑꯍꯤꯡꯒꯤ ꯑꯆꯤꯛꯄ ꯑꯗꯣ ꯊꯨꯒꯥꯏꯅꯕ ꯍꯣꯠꯅꯔꯤ꯫ ꯑꯗꯨꯕꯨ ꯑꯍꯤꯡꯒꯤ ꯑꯆꯤꯛꯄ ꯑꯗꯨꯗꯤ ꯊꯨꯒꯥꯏꯕꯗꯤ ꯉꯝꯈꯤꯗꯦ꯫ ꯊꯦꯡꯂꯕ ꯑꯍꯤꯡꯒꯤ ꯃꯇꯝ ꯑꯗꯨꯗ ꯉꯥꯜꯂꯤꯕ ꯊꯥꯖꯒꯤ ꯃꯉꯥꯜ ꯑꯗꯨꯅ ꯌꯩꯕꯗ ꯐꯥꯔꯝ ꯍꯥꯎꯁ ꯑꯗꯨꯒꯤ ꯃꯅꯥꯛꯇ ꯂꯩꯔꯤꯕ ꯑꯆꯧꯕ ꯄꯨꯈ꯭ꯔꯤ ꯑꯗꯨꯒꯤ ꯏꯁꯤꯡ ꯑꯗꯨꯁꯨ ꯑꯔꯪꯕ ꯊꯋꯥꯟꯃꯤꯆꯥꯛꯀꯨꯝ ꯀꯨꯐꯦꯠ ꯀꯥꯐꯦꯠ ꯅꯤꯡꯊꯤꯖꯔꯤ꯫ ꯅꯥꯃꯤꯕ ꯅꯨꯡꯁꯤꯠ ꯃꯍꯥꯛꯁꯨ ꯃꯦꯡꯂꯕ ꯊꯥꯖꯒꯤ ꯃꯉꯥꯜ ꯑꯗꯨꯕꯨ ꯍꯦꯟꯅ ꯏꯪꯍꯟꯅꯕ ꯂꯤꯔꯤ ꯂꯤꯔꯤ ꯁꯤꯠꯂꯤ꯫ ꯑꯆꯧꯕ ꯉꯥꯌꯣꯛ ꯄꯨꯈ꯭ꯔꯤ ꯑꯗꯨꯒꯤ ꯃꯅꯥꯛꯇ ꯂꯩꯔꯤꯕ ꯌꯨꯝ ꯑꯗꯨꯒꯤ ꯑꯀꯣꯏꯕ ꯑꯗꯨꯗꯒꯤ ꯈꯔ ꯊꯥꯞꯇꯛꯅ ꯍꯧꯔꯤꯕ ꯎꯁꯤꯡ ꯑꯗꯨꯒꯤ ꯃꯁꯥ ꯃꯔꯦꯡ ꯑꯗꯨꯁꯨ ꯅꯣꯝꯍꯧ ꯐꯦꯔꯦ ꯐꯦꯔꯦ ꯍꯥꯏꯔꯔꯤ꯫ ꯌꯦꯡꯈꯤꯕꯗ ꯅꯨꯡꯉꯣꯟꯕꯒꯤ ꯅꯨꯡꯉꯣꯟꯕ ꯉꯥꯛꯇꯅꯤ꯫ ꯑꯗꯨꯛ ꯆꯤꯛꯂꯕ ꯃꯇꯝ ꯑꯗꯨꯗ ꯉꯥꯌꯣꯛ ꯄꯨꯈ꯭ꯔꯤ ꯑꯗꯨꯒꯤ ꯃꯅꯥꯛꯇ ꯁꯥꯔꯤꯕ ꯌꯨꯝ ꯑꯗꯨꯒꯤ ꯃꯅꯨꯡꯗ ꯆꯟꯗꯣ, ꯃꯣꯍꯦꯟ ꯑꯃꯗꯤ ꯌꯥꯏꯁꯅꯥ ꯃꯈꯣꯏ ꯅꯨꯡꯉꯥꯏꯅ ꯇꯨꯝꯂꯤ꯫ ꯇꯥꯟꯖꯥ ꯑꯗꯨꯗ ꯌꯨꯝ ꯑꯗꯨꯒꯤ ꯃꯅꯤꯡꯂꯣꯝꯗ ꯍꯧꯔꯤꯕ ꯒꯨꯜꯃꯣꯍꯣꯔ ꯄꯥꯝꯕꯤ ꯑꯗꯨꯒꯤ ꯃꯈꯣꯡꯋꯥꯏꯗ ꯍꯨꯏꯒꯨꯝꯕ ꯅꯠꯇ꯭ꯔꯒ ꯍꯧꯗꯣꯡꯒꯨꯝꯕ ꯑꯃꯅ ꯈꯣꯔꯣ ꯈꯣꯠꯄꯒꯤ ꯈꯣꯟꯖꯦꯜ ꯇꯥꯔꯛꯏ꯫ ꯑꯗꯨꯕꯨ ꯌꯨꯝ ꯑꯗꯨꯗ ꯅꯨꯡꯉꯥꯏꯅ ꯇꯨꯝꯂꯤꯕ ꯃꯈꯣꯏ ꯑꯍꯨꯝꯗꯤ ꯑꯃꯠꯇ ꯇꯥꯈꯤꯗꯦ꯫ ꯇꯥꯟꯖꯥ ꯑꯗꯨꯗ ꯆꯟꯗꯣꯒꯤ ꯈꯨꯗꯥꯡ ꯘꯔꯤ ꯑꯗꯣ ꯑꯦꯂꯥꯔꯝ ꯈꯤꯡꯂꯛꯏ꯫ ꯃꯗꯨꯗ ꯆꯟꯗꯣꯅ ꯃꯃꯤꯠ ꯐꯥꯛꯂꯤ ꯍꯧꯒꯠꯂꯛꯂꯒ ꯑꯦꯂꯥꯔꯝ ꯑꯗꯣ ꯃꯨꯠꯊꯠꯂꯤ ꯑꯗꯨꯒ ꯑꯃꯨꯛ ꯇꯨꯝꯊꯅꯕ ꯍꯣꯠꯅꯔꯤ꯫ ꯃꯇꯝ ꯑꯗꯨꯗ ꯀꯔꯤꯒꯨꯝꯕ ꯈꯣꯟꯖꯦꯜ ꯑꯃ ꯇꯥꯔꯛꯄꯒꯨꯝ ꯇꯧꯕꯗꯒꯤ ꯆꯟꯗꯣꯗꯣ ꯃꯃꯤꯠ ꯈꯪꯁꯤꯡ ꯁꯤꯡꯏ ꯑꯗꯨꯒ ꯇꯥꯔꯤꯕ ꯈꯣꯟꯖꯦꯜ ꯑꯗꯨ ꯀꯔꯤꯅꯣ ꯍꯥꯏꯗꯨꯅ ꯃꯨꯟꯅ ꯇꯥꯁꯤꯜꯂꯤ꯫ ꯃꯇꯝ ꯑꯗꯨꯗ ꯆꯟꯗꯣꯅ "ꯍꯩ, ꯀꯩꯅꯣꯅꯦ ꯑꯁꯤꯗ ꯈꯣꯔꯣ ꯈꯣꯠꯂꯤꯁꯤꯕꯣ? ꯍꯨꯔꯥꯟꯕ ꯆꯪꯂꯕ ꯖꯥꯠꯂꯅꯦ? ꯃꯈꯣꯏ ꯃꯇꯩ ꯃꯅꯥꯎꯁꯤꯗꯤꯅꯦ ꯇꯥꯗ ꯖꯥꯠꯂ ꯈꯪꯗꯦꯃꯤ꯫ ꯑꯩꯕꯨ ꯇꯨꯃꯤꯟꯅ ꯍꯥꯏꯐꯦꯠꯇ ꯌꯦꯡꯉꯨꯁꯤꯔꯅꯦ? ꯀꯥꯟꯅꯗꯦ, ꯍꯥꯏꯐꯦꯠꯇ ꯌꯦꯡꯈꯤꯒꯦ"꯫ ꯑꯁꯤ ꯈꯟꯗꯨꯅ ꯆꯟꯗꯣꯗꯨ ꯇꯣꯔꯆꯂꯥꯏꯠ ꯑꯃ ꯄꯥꯏꯔꯒ ꯌꯨꯝ ꯑꯗꯨꯗꯒꯤ ꯊꯣꯔꯛꯂꯒ ꯃꯅꯤꯡꯂꯣꯝꯗ ꯇꯨꯃꯤꯟꯅ ꯂꯥꯛꯏ꯫ ꯑꯁꯨꯝꯅ ꯃꯍꯥꯛꯅ ꯂꯥꯛꯄ ꯑꯗꯨꯗ ꯒꯨꯜꯃꯣꯍꯣꯔ ꯍꯧꯔꯤꯕ ꯃꯐꯝ ꯑꯗꯣ ꯌꯧꯁꯤꯜꯂꯛꯂꯦ꯫ ꯇꯥꯟꯖꯥ ꯑꯗꯨꯗ ꯆꯟꯗꯣꯅ ꯃꯥꯅ ꯄꯥꯏꯔꯤꯕ ꯇꯣꯔꯆꯂꯥꯏꯠ ꯑꯗꯣ ꯒꯨꯜꯃꯣꯍꯣꯔ ꯍꯧꯔꯤꯕ ꯃꯐꯝ ꯑꯗꯨꯗ ꯁꯠ ꯀꯥꯞꯁꯤꯜꯂꯤ꯫ ꯃꯇꯝ ꯑꯗꯨꯗ ꯀꯔꯤꯒꯨꯝꯕ ꯁꯥꯁꯨ ꯃꯥꯟꯕ ꯃꯤꯁꯨ ꯃꯥꯟꯕ ꯑꯃ ꯈꯨꯗꯨꯞ ꯀꯨꯜꯂꯒ ꯌꯣꯡꯅ ꯆꯦꯟꯕꯒꯤ ꯃꯑꯣꯡꯗ ꯀꯟꯅ ꯆꯦꯟꯈꯤ꯫ ꯃꯗꯨꯗ ꯆꯟꯗꯣꯁꯨ ꯁ꯭ꯋꯥꯏ ꯂꯥꯎꯈꯤ꯫ ꯃꯁꯥꯗ ꯑꯀꯤꯕ ꯐꯥꯎꯈꯤ꯫ ꯑꯗꯨꯕꯨ ꯃꯍꯥꯛ ꯀꯔꯤꯅꯣ ꯍꯥꯏꯕ ꯈꯪꯅꯤꯡꯗꯨꯅ ꯍꯧꯖꯤꯛ ꯆꯦꯟꯈ꯭ꯔꯤꯕ ꯀꯔꯤꯅꯣ ꯈꯪꯗꯕ ꯑꯗꯨꯒꯤ ꯃꯥꯏꯀꯩ ꯇꯝꯅ ꯇꯥꯟꯅꯔꯛꯏ꯫ ꯑꯗꯨꯕꯨ ꯍꯧꯖꯤꯛ ꯎꯈꯤꯕ ꯄꯣꯠꯁꯛ ꯑꯗꯨꯗꯤ ꯑꯗꯨꯃꯛ ꯎꯈꯤꯗ꯭ꯔꯦ꯫ ꯃꯁꯤꯗꯒꯤ ꯆꯟꯗꯣꯗꯨ ꯍꯨꯏ ꯑꯣꯏꯔꯝꯒꯅꯤ ꯈꯟꯗꯨꯅ ꯃꯍꯥꯛ ꯊꯣꯏꯅ ꯈꯟꯖꯤꯜꯂꯨꯗ꯭ꯔꯦ꯫ ꯃꯁꯤꯗꯒꯤ ꯃꯍꯥꯛ ꯌꯨꯝ ꯑꯗꯨꯒꯤ ꯑꯀꯣꯏꯕꯗ ꯂꯩꯔꯤꯕ ꯉꯥꯌꯣꯛ ꯄꯨꯈ꯭ꯔꯤꯁꯤꯡ ꯑꯗꯨꯗ ꯃꯥꯅ ꯄꯥꯏꯔꯤꯕ ꯇꯣꯔꯆꯂꯥꯏꯠ ꯑꯗꯣ ꯐꯠ ꯀꯥꯞꯇꯨꯅ ꯌꯦꯡꯏ꯫ ꯑꯁꯨꯝꯅ ꯃꯍꯥꯛꯅ ꯇꯣꯔꯆꯂꯥꯏꯠ ꯑꯗꯣ ꯀꯥꯞꯂꯒ ꯐꯠ ꯌꯦꯡꯂꯛꯄꯗ ꯄꯨꯈ꯭ꯔꯤ ꯑꯗꯨꯒꯤ ꯂꯩꯔꯥꯏ ꯃꯊꯛ ꯑꯃꯗ ꯀꯔꯤꯅꯣ ꯃꯨꯁꯤꯟ ꯃꯨꯕ ꯑꯃ ꯀꯨꯜꯂꯒ ꯂꯩꯕꯗꯣ ꯍꯥꯏꯐꯦꯠ ꯎꯕꯗꯒꯤ ꯑꯃꯨꯛ ꯍꯟꯅ ꯇꯣꯔꯆꯂꯥꯏꯠ ꯑꯗꯣ ꯀꯥꯞꯁꯤꯜꯂꯤ꯫ ꯑꯗꯨꯕꯨ ꯍꯟꯗꯛꯇꯤ ꯂꯩꯔꯝꯗ꯭ꯔꯦ꯫ ꯃꯁꯤꯗꯒꯤ ꯆꯟꯗꯣꯗꯨ ꯋꯥꯈꯜꯅ ꯑꯣꯏꯔ ꯃꯥꯜꯂꯦ ꯈꯟꯗꯨꯅ ꯌꯨꯝꯂꯣꯝꯗ ꯂꯥꯛꯂꯦ꯫ ꯑꯁꯨꯝꯅ ꯃꯍꯥꯛꯅ ꯂꯥꯛꯄꯗ ꯌꯨꯝ ꯑꯗꯨꯒꯤ ꯃꯥꯡꯒꯣꯜꯒꯤ ꯅꯥꯛꯊ ꯑꯗꯨꯒꯤ ꯙꯥꯔꯤ ꯃꯄꯥꯟꯗ ꯀꯅꯥꯒꯨꯝꯕꯤ ꯑꯃ ꯐꯝꯂꯒ ꯂꯩꯕ ꯑꯗꯣ ꯊꯥꯕꯜꯒꯤ ꯃꯉꯥꯜ ꯑꯗꯨꯗ ꯃꯃꯤ ꯁꯥꯃꯤ ꯎꯈꯤ꯫ ꯃꯗꯨ ꯎꯕꯗ ꯆꯟꯗꯣꯗꯣ ꯁ꯭ꯋꯥꯏ ꯂꯥꯎꯈꯤ꯫ ꯃꯀꯣꯛꯀꯤ ꯃꯁꯝ ꯆꯞ ꯆꯨꯡꯈꯠꯂꯛꯏ꯫ ꯃꯁꯥꯗꯨꯁꯨ ꯍꯨꯃꯥꯡ ꯀꯥꯡꯂꯛꯂꯦ꯫ ꯃꯁꯤꯗꯒꯤ ꯆꯟꯗꯣꯅ ꯃꯥꯅ ꯄꯥꯏꯔꯤꯕ ꯇꯣꯔꯆꯂꯥꯏꯠ ꯑꯗꯣ ꯀꯥꯞꯂꯒ ꯇꯞꯅ ꯑꯁꯨꯝ ꯂꯥꯛꯏ꯫ ꯑꯁꯨꯝꯅ ꯃꯍꯥꯛꯅ ꯂꯥꯛꯄꯗ ꯃꯥꯒꯤ ꯃꯇꯨꯡꯗ ꯀꯔꯤꯒꯨꯝꯕ ꯃꯈꯣꯜ ꯑꯃ ꯇꯥꯔꯛꯄꯗꯒꯤ ꯇꯨꯡꯗ ꯐꯠ ꯌꯦꯡꯊꯣꯛꯏ꯫ ꯑꯗꯨꯕꯨ ꯀꯅꯥꯁꯨ ꯂꯩꯔꯝꯗꯦ꯫ ꯃꯁꯤꯗꯒꯤ ꯆꯟꯗꯣꯅ ꯃꯃꯥꯡꯂꯣꯝꯗ ꯑꯃꯨꯛ ꯃꯃꯥꯏ ꯂꯩꯁꯤꯜꯂꯛꯄꯗ ꯉꯁꯥꯏ ꯃꯥꯅ ꯎꯈꯤꯕ ꯙꯥꯔꯤ ꯃꯄꯥꯟꯗ ꯐꯝꯍꯧꯕ ꯅꯨꯄꯤ ꯑꯗꯣ ꯑꯃꯨꯛ ꯂꯩꯔꯝꯗ꯭ꯔꯦ꯫ ꯃꯗꯨꯗ ꯆꯟꯗꯣꯅ "ꯍꯥꯏꯁ, ꯀꯩꯅꯣ ꯉꯁꯤ ꯇꯧꯔꯤꯕꯁꯤꯕꯣ? ꯃꯤꯔ ꯂꯥꯏꯔ ꯍꯨꯏꯔ ꯍꯧꯗꯣꯡꯂ ꯒ꯭ꯌꯥꯟ ꯃꯦꯟ ꯑꯝꯇ ꯇꯥꯗꯦ ꯍꯥꯏꯋꯥꯅꯤ꯫ ꯇꯨꯡ ꯃꯥꯡꯁꯤꯗ ꯀꯨꯐꯦꯠ ꯀꯥꯐꯦꯠ, ꯑꯁ ꯍꯩꯅꯔꯣꯏꯗꯧꯔꯤꯍꯦ"꯫
ꯑꯁꯤ ꯈꯪꯗꯨꯅ ꯌꯨꯝ ꯑꯗꯨꯒꯤ ꯃꯅꯤꯡꯂꯣꯝꯗꯒꯤ ꯁꯨꯃꯥꯡꯂꯣꯝꯗ ꯄꯔꯞ ꯄꯔꯞ ꯂꯥꯛꯏ꯫ ꯑꯁꯨꯝꯅ ꯃꯍꯥꯛꯅ ꯂꯥꯛꯄꯅ ꯁꯨꯃꯥꯡ ꯌꯧꯔꯛꯂꯦ꯫ ꯃꯍꯥꯛꯅ ꯁꯨꯃꯥꯡ ꯌꯧꯕꯗ ꯁꯨꯃꯥꯡ ꯑꯗꯨꯒꯤ ꯑꯋꯥꯡ ꯊꯪꯕ ꯅꯥꯀꯟꯗ ꯍꯧꯔꯤꯕ ꯆꯣꯔꯣꯐꯣꯟ ꯄꯥꯝꯕꯤ ꯑꯗꯨꯒꯤ ꯃꯈꯣꯡꯗ ꯀꯅꯥꯒꯨꯝꯕꯤ ꯅꯨꯄꯤꯒꯤ ꯁꯕꯥꯟ ꯃꯥꯟꯕꯤ ꯑꯃ ꯐꯝꯂꯒ ꯀꯔꯤꯅꯣ ꯑꯃ ꯇꯧꯔꯤꯕꯗꯣ ꯊꯥꯕꯜꯒꯤ ꯃꯉꯥꯜ ꯑꯗꯨꯗ ꯆꯟꯗꯣꯅ ꯎꯔꯦ꯫ ꯌꯨꯝꯒꯤ ꯃꯅꯤꯡ ꯑꯗꯨꯗꯤ ꯒꯨꯜꯃꯣꯍꯣꯔ ꯑꯃꯗꯤ ꯑꯇꯩ ꯎ ꯋꯥ ꯈꯔ ꯍꯧꯕꯅꯤꯅ ꯉꯁꯥꯏ ꯒꯨꯜꯃꯣꯍꯣꯔ ꯃꯈꯣꯡꯗ ꯂꯩꯔꯝꯕ ꯑꯗꯣ ꯀꯔꯤꯅꯣ ꯈꯪꯈꯤꯗꯕꯅꯤ꯫ ꯑꯗꯨꯕꯨ ꯁꯨꯃꯥꯡ ꯑꯗꯨꯗꯤ ꯎ ꯋꯥ ꯀꯌꯥ ꯍꯧꯗꯕꯅꯤꯅ ꯊꯥꯕꯜꯒꯤ ꯃꯉꯥꯜ ꯑꯗꯣ ꯃꯄꯨꯡ ꯐꯥꯅ ꯉꯥꯜꯂꯤ꯫ ꯃꯔꯝ ꯑꯁꯤꯅ ꯁꯨꯃꯥꯡꯒꯤ ꯃꯇꯥꯏꯗ ꯍꯧꯔꯤꯕ ꯆꯣꯔꯣꯐꯣꯟ ꯄꯥꯝꯕꯤ ꯑꯗꯨꯒꯤ ꯃꯈꯣꯡꯗ ꯐꯝꯂꯤꯕꯗꯣ ꯅꯨꯄꯤꯅꯤ ꯍꯥꯏꯕ ꯆꯟꯗꯣꯅ ꯈꯪꯈꯤ꯫ ꯃꯗꯨꯗ ꯆꯟꯗꯣꯅ ꯌꯥꯏꯁꯅꯥꯁꯤ ꯃꯄꯥꯟ ꯊꯣꯛꯏ ꯃꯥꯜꯂꯤꯅꯤ, ꯅꯠꯇꯦ ꯑꯩ ꯂꯥꯛꯏꯁꯤ ꯈꯪꯗꯕ ꯖꯥꯠꯂꯅꯤ, ꯈꯪꯗꯦꯃꯤ ꯑꯍꯝ ꯑꯍꯥꯗꯁꯨ ꯍꯥꯏꯔꯛꯎ ꯑꯁꯤ ꯈꯜꯂꯗꯨꯅ ꯆꯟꯗꯣꯗꯣ ꯍꯣꯏ ꯃꯥꯏ ꯑꯃꯠꯇ ꯍꯥꯏꯔꯝꯗꯅ ꯌꯨꯝ ꯑꯗꯨꯒꯤ ꯃꯥꯡꯒꯣꯜꯗ ꯀꯥꯈꯠꯂꯛꯂꯦ ꯑꯗꯨꯒ ꯏꯃꯨꯡ ꯆꯪꯅꯕ ꯇꯧꯔꯤ꯫ ꯇꯥꯟꯖꯥ ꯑꯗꯨꯗ ꯅꯨꯄꯤ ꯑꯃꯅ ꯀꯞꯄꯒꯤ ꯈꯣꯟꯖꯦꯜ ꯅꯥꯁꯣꯟꯅꯅ ꯇꯥꯔꯛꯏ꯫ ꯃꯗꯨ ꯇꯥꯕꯗ ꯆꯟꯗꯣꯗꯣ ꯇꯨꯡ ꯍꯟꯗꯨꯅ ꯉꯁꯥꯏ ꯃꯥꯅ ꯆꯣꯔꯣꯐꯣꯟ ꯃꯈꯣꯡꯗ ꯎꯈꯤꯕ ꯅꯨꯄꯤ ꯑꯗꯣꯝꯗ ꯌꯦꯡꯉꯛꯏ꯫ ꯑꯁꯨꯝꯅ ꯃꯥꯅ ꯌꯦꯡꯂꯛꯄꯗ ꯅꯨꯄꯤ ꯑꯗꯣ ꯆꯟꯗꯣꯅ ꯂꯦꯞꯂꯤꯕ ꯃꯥꯡꯒꯣꯜ ꯑꯗꯨꯒꯤ ꯙꯥꯔꯤ ꯃꯄꯥꯟꯗ ꯃꯁꯝ ꯑꯗꯣ ꯃꯃꯥꯏꯗ ꯊꯥꯗꯔꯒ ꯋꯥꯡꯖꯤꯡ ꯋꯥꯡꯅ ꯂꯦꯞꯂꯒ ꯂꯩꯔꯝꯂꯦ꯫ ꯃꯗꯨ ꯎꯕꯗ ꯆꯟꯗꯣꯗꯣ ꯃꯁꯥ ꯈꯪꯖꯗꯅ ꯀꯟꯅ ꯂꯥꯎꯈꯤ ꯑꯗꯨꯒ ꯏꯃꯨꯡꯂꯣꯝꯗ ꯆꯦꯟꯁꯤꯜꯂꯛꯏ꯫ ꯃꯍꯥꯛꯅ ꯑꯁꯨꯝꯅ ꯒꯨꯔꯨꯡ ꯒꯨꯔꯨꯡ ꯇꯧꯕ ꯑꯗꯨꯗ ꯌꯥꯏꯁꯅꯥꯒ ꯃꯣꯍꯦꯟꯒꯗꯨ ꯆꯟꯗꯣꯕꯨ ꯀꯧꯗꯨꯅ ꯆꯦꯟꯁꯤꯜꯂꯛꯏ꯫ ꯃꯇꯝ ꯑꯗꯨꯗ ꯆꯟꯗꯣꯗꯣ ꯃꯃꯤꯠ ꯃꯅꯥ ꯆꯞ ꯌꯨꯡꯈꯠꯇꯨꯅ ꯃꯣꯍꯦꯟꯗ ꯑꯃꯨꯛ ꯌꯦꯡ ꯌꯥꯏꯁꯅꯥꯗ ꯑꯃꯨꯛ ꯌꯦꯡ ꯇꯧꯗꯨꯅ ꯂꯩ꯫ ꯃꯗꯨꯗ ꯃꯣꯍꯦꯟꯅ ꯀꯩꯗꯧꯔꯒꯦ ꯚꯥꯏ ꯍꯥꯏꯅ ꯍꯪꯉꯤ꯫ ꯃꯗꯨꯗ ꯆꯟꯗꯣꯅ ꯁꯣꯔ ꯁꯥꯡꯅ ꯍꯣꯟꯗꯣꯛꯑꯒ ꯚꯥꯏ ꯅꯣꯏ ꯐꯥꯔꯝ ꯍꯥꯎꯁꯁꯤꯗꯤ ꯕꯨꯠ ꯊꯣꯛꯏꯅꯦ, ꯑꯩ ꯍꯧꯖꯤꯛ ꯕꯨꯠ ꯊꯦꯡꯅꯩꯅꯦ꯫ ꯑꯁ ꯀꯩꯅꯣ ꯍꯥꯏꯗꯨꯕꯣ, ꯑꯩꯈꯣꯏꯗꯗꯤ ꯀꯩꯁꯨ ꯇꯧꯗ꯭ꯔꯤꯁꯤꯗꯤ ꯚꯥꯏ, ꯅꯣꯏꯅ ꯊꯥꯖꯗꯕ ꯇꯧꯅꯨꯀꯣ, ꯑꯩꯕꯨꯗꯤ ꯅꯣꯏꯒꯤ ꯄꯨꯈ꯭ꯔꯤꯁꯦ ꯉꯥ ꯐꯥꯕ ꯂꯣꯏꯔꯒ ꯆꯠꯂꯅꯤ, ꯅꯣꯏ ꯗꯁꯥ ꯇꯥꯖꯍꯧꯅꯤꯀꯣ꯫ ꯑꯗꯣ ꯐꯔꯦꯅꯦ ꯀꯃꯥꯏꯅ ꯇꯧꯔꯤꯅꯣ, ꯅꯠꯇꯦ ꯀꯔꯤ ꯎꯔꯒꯦꯕ? ꯑꯩ ꯍꯥꯏꯒꯦꯁꯦ, ꯑꯩꯅ ꯃꯤꯀꯞ ꯊꯣꯔꯛꯄꯗꯅꯦ ꯃꯅꯤꯡꯗ ꯃꯈꯣꯜ ꯑꯃ ꯇꯥꯏ ꯍꯥꯏꯗꯅ ꯆꯠꯂꯨꯕꯗ ꯑꯃꯨꯕ ꯑꯃ ꯆꯦꯟꯈ꯭ꯔꯤꯅꯤ, ꯑꯗꯨꯒ ꯑꯩꯅ ꯌꯨꯝꯂꯣꯝꯗ ꯆꯪꯉꯒꯦꯅ ꯂꯥꯛꯄꯗ ꯆꯣꯔꯣꯐꯣꯟ ꯃꯈꯣꯡꯗꯨꯗ ꯕꯨꯠ ꯑꯃ ꯐꯝꯂꯝꯃꯤꯅꯦꯃꯤ꯫ ꯑꯩꯗꯤ ꯌꯥꯏꯁꯅꯥ ꯑꯣꯏꯔ ꯃꯥꯜꯂꯦꯗꯅ ꯏꯃꯨꯡ ꯆꯪꯉꯛꯄꯗ ꯑꯩꯒꯤ ꯇꯨꯡꯗ ꯍꯦꯛꯇ ꯂꯦꯞꯄꯩ ꯋꯥꯅꯦꯃꯤ꯫ ꯀꯥꯟꯗꯦ ꯀꯥꯟꯗꯦ ꯑꯩꯅ ꯍꯥꯏꯔꯤꯁꯤꯅꯤ, ꯕꯨꯠ ꯊꯣꯛꯏꯀꯣ ꯚꯥꯏ, ꯅꯣꯏꯅꯦ ꯐꯥꯔꯝ ꯍꯥꯎꯁꯁꯦ ꯕꯨꯠ ꯊꯣꯛꯏ꯫ ꯑꯁ ꯌꯥꯔꯁꯦ ꯚꯥꯏ, ꯅꯤꯁꯥ ꯍꯟꯗ꯭ꯔꯤꯕꯣ ꯅꯪꯕꯣ? ꯁꯦ ꯇꯨꯝꯃ ꯂꯥꯛꯑꯣꯁꯦ꯫ ꯚꯥꯏ ꯅꯪ ꯑꯩꯅ ꯍꯥꯏꯁꯤ ꯊꯥꯖꯗꯦ ꯁꯤꯅꯤꯅꯦ? ꯑꯣ ꯊꯥꯖꯔꯦ ꯌꯥꯔꯁꯦ, ꯇꯨꯝꯃꯨꯔꯁꯤ ꯂꯥꯛꯑꯣ ꯀꯩꯗꯧꯔꯒꯦ? ꯑꯩꯅꯦ ꯊꯣꯡꯁꯤ ꯂꯣꯟꯁꯤꯜꯂꯒꯦꯕ꯫ ꯍꯩ ꯌꯥꯔꯦ ꯑꯩ ꯀꯩꯁꯨ ꯇꯧꯗꯦ, ꯏꯊꯟ ꯆꯠꯈꯤꯒꯦ ꯌꯥꯅꯤ, ꯑꯩꯕꯨ ꯉꯥꯎꯕ꯭ꯔꯣ? ꯑꯁꯤ ꯍꯥꯏꯔꯝꯂꯒ ꯆꯟꯗꯣꯗꯣ ꯃꯥꯅ ꯍꯥꯏꯕ ꯊꯥꯖꯗꯦ ꯍꯥꯏꯗꯨꯅ ꯃꯣꯍꯦꯟꯗ ꯁꯥꯎꯔꯝꯃꯒ ꯃꯥꯒꯤ ꯇꯨꯝꯐꯝꯗ ꯆꯪꯈꯤ꯫ ꯃꯗꯨꯗ ꯃꯣꯍꯦꯟꯒꯤ ꯅꯨꯄꯤ ꯌꯥꯏꯁꯅꯥꯅ ꯃꯈꯣꯏ ꯕꯕꯥ, ꯆꯟꯗꯣꯅ ꯍꯥꯏꯁꯨ ꯍꯥꯏꯕꯅꯤ ꯌꯨꯝꯁꯦ ꯀꯩꯅꯣꯝꯃ ꯇꯧꯕ ꯃꯥꯜꯂꯤꯀꯣ? ꯅꯪ ꯑꯃꯨꯛ ꯍꯧꯔꯛꯑꯕ꯭ꯔꯥ? ꯃꯁꯤꯒꯤ ꯆꯟꯗꯣ ꯍꯥꯏꯕ ꯍꯤꯒꯥꯏ ꯋꯥꯁꯤꯒꯤ ꯋꯥ ꯊꯥꯖꯔꯤꯅꯦꯕ ꯅꯪ? ꯂꯥꯛꯑꯣ ꯇꯨꯝꯃꯨꯔꯁꯤ ꯂꯥꯛꯑꯣ, ꯀꯩ ꯀꯥꯟꯗꯕꯗ꯫ ꯑꯁ ꯃꯈꯣꯏ ꯕꯕꯥ, ꯑꯩꯅ ꯍꯥꯏꯁꯤ ꯑꯁꯦꯡꯕꯅꯤ, ꯇꯥ ꯆꯟꯗꯣꯒꯤ ꯋꯥꯗꯣ ꯊꯥꯖꯗꯦ ꯍꯥꯏꯕ ꯅꯠꯇꯦ꯫ ꯅꯪꯒꯤꯅ ꯀꯔꯤ ꯑꯁꯦꯡꯕ ꯍꯥꯏꯌꯨꯅꯦ? ꯍꯣꯅꯦ ꯉꯁꯥꯏꯗꯣ ꯑꯩꯅ ꯆꯥꯛꯁꯪꯗ ꯆꯥꯛ ꯊꯣꯡꯂꯤꯉꯩ ꯑꯩꯈꯣꯏꯒꯤ ꯃꯅꯤꯡꯗ ꯗꯨꯡ ꯌꯥꯝ ꯆꯦꯜꯂꯦ꯫ ꯍꯥꯏ ꯍꯨꯏꯒꯨꯝꯕ ꯑꯣꯏꯔꯝꯒꯅꯤ ꯑꯗꯨꯗꯤ ꯅꯪꯁꯨ꯫ ꯍꯩꯃꯥ, ꯂꯕꯨꯛ ꯂꯝꯍꯥꯡ ꯌꯨꯝꯊꯣꯡꯄꯣꯛꯁꯤꯗꯕꯨ ꯀꯔꯥꯏꯗꯒꯤ ꯍꯨꯏꯅꯣ ꯃꯈꯣꯏ ꯕꯕꯥ? ꯌꯥꯔꯁꯦ ꯍꯨꯏ ꯑꯣꯏꯔꯝꯅꯤ, ꯇꯨꯝꯅꯕ ꯇꯧꯔꯁꯤ, ꯍꯌꯦꯡꯗꯤ ꯅꯣꯡ ꯉꯥꯟꯗ꯭ꯔꯤꯉꯩꯗꯒꯤ ꯊꯕꯛ ꯍꯧꯗꯣꯔꯤꯕꯅꯤ꯫ ꯇꯤꯡꯈꯦꯠ ꯂꯩꯈꯦꯠꯄꯁꯦ ꯐꯠꯇꯕꯅꯤꯀꯣ꯫ ꯑꯣ ꯌꯥꯔꯦ ꯇꯨꯝꯃꯣ꯫ ꯑꯁꯨꯝꯅ ꯍꯥꯏꯅꯗꯨꯅ ꯌꯥꯏꯁꯅꯥ ꯑꯃꯗꯤ ꯃꯣꯍꯦꯟꯁꯨ ꯇꯨꯝꯈ꯭ꯔꯦ꯫ ꯁꯣꯝꯗ ꯆꯟꯗꯣꯗꯤ ꯇꯨꯝꯊꯕ ꯌꯥꯗ꯭ꯔꯦ꯫ ꯃꯍꯥꯛꯇꯤ ꯉꯁꯥꯏ ꯃꯍꯥꯛꯅ ꯎꯈꯤꯕꯗꯣ ꯅꯤꯡꯁꯤꯡꯗꯨꯅ ꯑꯗꯨꯝ ꯂꯩꯔꯤ, ꯑꯗꯨꯒ ꯋꯥꯈꯜꯁꯨ ꯃꯋꯣꯟ ꯈꯜꯂꯤ꯫ ꯑꯁꯨꯝꯅ ꯈꯜꯂꯝꯕꯗꯒꯤ ꯃꯍꯥꯛꯁꯨ ꯑꯗꯨꯃꯛ ꯇꯨꯝꯊꯈ꯭ꯔꯦ꯫ ꯃꯇꯝꯗꯨ ꯍꯧꯈ꯭ꯔꯦ, ꯃꯊꯪꯒꯤ ꯅꯨꯃꯤꯠꯀꯤ ꯑꯌꯨꯛꯅꯤ꯫ ꯆꯟꯗꯣ ꯑꯃꯗꯤ ꯃꯣꯍꯦꯟꯁꯨ ꯍꯧꯒꯠꯇꯨꯅ ꯃꯈꯣꯏꯅ ꯉꯥ ꯐꯥꯗꯣꯛꯀꯗꯧꯔꯤꯕ ꯄꯨꯈ꯭ꯔꯤ ꯑꯗꯨꯗ ꯂꯥꯛꯇꯨꯅ ꯉꯥ ꯐꯥꯕꯗ ꯁꯤꯖꯤꯟꯅꯒꯗꯕ ꯄꯣꯠ ꯆꯩ ꯀꯌꯥ ꯁꯦꯝ ꯁꯥꯔꯤ꯫ ꯃꯇꯝꯗꯨ ꯅꯣꯡ ꯄꯨꯡꯉꯥꯟ ꯉꯥꯟꯕꯗꯤ ꯑꯣꯏꯗ꯭ꯔꯤ, ꯉꯥꯟꯐꯨꯝ ꯇꯧꯔꯛꯄꯗ ꯉꯥꯏꯔꯤꯕꯅꯤ꯫ ꯃꯇꯝ ꯑꯗꯨꯗ ꯆꯟꯗꯣ ꯑꯃꯗꯤ ꯃꯣꯍꯦꯟꯁꯨ ꯏꯟꯖꯤꯟ ꯄꯥꯡꯈꯠꯄ ꯂꯥꯛꯅꯔꯤ꯫ ꯃꯗꯨꯗ ꯃꯣꯍꯦꯟꯅ, ꯚꯥꯏ ꯆꯟꯗꯣ, ꯉꯁꯤ ꯁꯤꯒꯤ ꯄꯨꯈ꯭ꯔꯤꯁꯤꯃ ꯂꯣꯏꯅꯅꯕ ꯐꯥꯗꯣꯛꯀꯗꯕꯅꯤꯀꯣ, ꯑꯗꯨꯒ ꯑꯁꯣꯝꯒꯤꯁꯤꯅ ꯑꯃꯨꯛ ꯍꯌꯦꯡ ꯐꯥꯁꯤ, ꯑꯗꯨꯒ ꯂꯣꯏꯁꯤꯟꯅꯕ ꯇꯧꯁꯤ, ꯑꯗꯨꯒ ꯍꯣꯔꯦꯟꯗꯤ
साइबदा या खर खांगदबा मा सासी nga sidi hainadeba bai aidi ngasi ahing leoiko hayeng ayung ngana lake noigi yum sidi ba kuina leredi punsi ten doga mali bungo era bai adu yamna kigalladi yaroya asing bane su khangdi sing de bane su khangdi kaigino badam ki ribo ho ne asing ma khangna ba horen do tum de bide hek ngai ro adu di khangjarani horen di ai ngai tare ngayu aduga namit naga do korfu muglaw gai sallagan lermo ai maiba ama tawragana khunba lake asum na wari sanari ngai makoi gi phram aduda nga phaba yawgadaba mising mathang joroktuna nga phaba hauri aduga nga sing ado lawgadoriba lalon mising su yoksindaktuna nga phaba aduda mating pangsillari adubu numit adugi engine ado maram isa sadana pamutta mutpadagi nga ado mapung phana phaba ngamkhidi maram aduna ngasi loigadra khanbado loroidobagi mami uraklei maduda mohena karino ngasi gi engine sibo asuyana bera kari basibo oi mahesh stelo tamu mohen kailerage ai ngai khonei nui engine du yari bro yababudi yai ado sida sizin nabi uradi yado mandebo karigino ne pining jiro as nateba tamohen akoi gi dudi engine masani aduna sitladi sahi ahum mena sangani da adusu lamdi na tini parine to tamohen ayong ti yengese nang haibro hoi khra haye haiba adudi nang ngasai na hayudana simu yaro se nda yenguse hera tamohen hoina adu yam kana simi dudabu aina am award pa sabdo tan begini da fare semo horene nang tamohena nangi bilunga ma happy ke ko as yam saw he dudi thang bang da na muk tung da ni farase semo ko adudi aduga tharo amta kharaga kang tharadi nga se phaba da khudung saga da bani toro mayam nga kholi se amta yengki ge hoi ta mohen asumna mohen amati mahesh mukoi ani wari ngak sanaraba matung mohendu mayam ga nga khonba yaukri somda mahessu engine start haunaba kanna semli asumna mahesna engine kanna semli ngai magi matungda mi ama satkibagi sahum ama fangki marda mahesna kanano haiduna tungda saklaithoi adubu kanasu ukhidi masidagi mahestu mana semliba engine do makhatana asum semki asumna semlingai handaksu magi matungda kanano ama lakpagi sahum phangki madu phangbada mahesna kanano haina kana lawraga mamai lekthorokpada yasna do laktuna leirami maduda yasna haima mahesh kaidurage adu kana lawradi itima kasu tawdeda itimana somda laadi kaidurage tima kasu tawdeda sum lakpane noi tamo hendi udi kadai chakrage swai da ujikale ramani ni tima karom chakhajano inele hao tamo hen khangbro ho sabitriga nga pukhat khibane tima ine sabitriga nga pukhat ki na haye ngehak lerga lakcharani da o adudi ai chalu ki ge ko noi ta da du la ati aina kawra amena khara hayi ko hoi tima adu itai masi karino mati tawu mali kaidroge tima khangdre ni wasi noina thajagadra thajarodra di khangdre hekta habi tima ne aina sak thoningai maningdagi mi ra sara khangdi tungdung yam chele aina maningi thunaw du hanglaga yembudadi na kanam hekta leramdi aduga yumdigi ka amadana mi na hibagi makhol su tai aduna ai thanta leibado kidana noi tamo mo hendo kawbo thorodibani o atu tima madu lightin phataba kari leiba janu haibatu amuktang tana thuadi phagni teima hoi ai so dumna khalibani noi tamo hensina ne lightin se kaya thajadaba sida ai su ne tandana haidrabani hoi teiba hoi tamo hense lightin kaya thajadabani adubu tangai phadrabadi haiba tabani hainari ngasida tamo hendi lakpulai tamo hen sida itei mana ngairiye iteima tamo henda hairu ro duga lai amuktang tanathu pramse thaina da wari su lekibani ko ha wari lekhi haiba kari wari no haisibo iteima dudi tamo henda hango hoi asumna wari sanaraba matung yasna do mohen ki manakta chatkri aduga mahesu magi engine do semhori maseki matung ngehak semlaba matung
इंजिन अदुसु यादुना इसिंग चिंगबा हौखी असुमना उचिन नाचिन नुमितुमा nga फाबदि लोइसेल्ली मसदिगी मयामसु मथंग मथंग मयुमदा हन्नख्रे चंदोसु मयुमदा हन्ननबा सेम सारी ताजा अदुदा मोहेना हाय बाय नंग असेंबगी चलगे हाइरो बाय फागी नतिमी अई ngrangi dem haina deba as nang sidi nupa mande he ngasi dang lemin khi semi aduga hayeng halloba ahin da ho kha khairadi ithan ta tabum khangoi tobune me bai nang sarono nang su mafam sigi wari khangi na tro kandi ai chalage aduga nang su ne lai amuk tang khoim na ba toko ai su adu khang bigini nang lemin si haisi adu nang su chalani hairabani na kari di upai lei ai di ada taini na lehoba tabani bai na yadrabani na ai di kari haironi adu bai hayeng ayu kharanga na lauko hoi bai ai sudan lakke adudi ai chalage ko bai hoi bai asumna mohen amati sando wari ngek sanaraba matung sando su mayumda hannabagi thongkalda thokri aduga mohen su imung lomda changlai maduda yasnana haima ta sando di adum chakhraba sakre kiraba janida as madanati ai su kirabani he kathai da su honge hadina leirubani honge dan leiru bai bune thawai mangna tokani ko ai su ne hayeng da di yumda halani sida kuine ga leiba ngamjaroi ko ai chakro loi chakro ai ithanta lehoge ko haima kai nu palo ne masiba zum sida tamna kuna tawrisi tamona ngasai haiba nu pido madu sodena oiramgani ko adu ai su nga phaba siloraga amaiba amada yenge dana hari dana ha nati asok yang thraba thabak mayam si hundo eraga maiba tanadana leigadro as kaino ingunda mo sin biri sibo nati aibu kari haikrage hai yare thangara baisin khara puthoro chalo hoi itaw mo henadi layunu dra phana kana di haibani adubu aina lamsi homan basida laikhibani adubu leiru rabani na ngamna ba leiba tabani nga phaba seloraga ai maiba amata da ba yatre mukui ba ising hai bu sita leire piro ado yumda phun tawraga kumar hoi kamal hoi kausiro hai kai gi kaudino nang yamna kirabo kiraga ne nang sune ngalingai sta chaloro asi hairam laga mohendo mapanda thoki yashna su sakhum de sangduna sak thongna ba sem sari somda mohendu sumangda leplaga kanagumba amada phone tawri aduga hairi tadana yum sita leirambadu kamaina leibinu thuliba thodok sing asidi tadadadi karimda tawdabra ibungo aidi ibunga da su hana haikibaduni yumsei bera ama kabani aidana ai su yumdu da leiribado yamna wana leiramlibani numit hek tabaga thong chechet lonsillaga tumba karigumbada short shot break prok tawrabasu tuminna tum leiba masi tawrabati karisu tawdabanida adubu khara section badi fai thabal jamna phaba matamda hek mathi phongbani bungo hoitada ngarang se khara tawba mali madu aigi imanaba amana thingnakhri aduna maha kidana chatkhre tada o adoi bungo nangsu yumdu da kuina leitabati phaiko hoitada aisu ngasi phaba hek loibaga suladabani adudi bungo phrandudi kanana sinabi ba tarba tada adu gidi kanamatana kaisu tobunga moida asumna wari sanaringai mohen gi tungda mi ama tubar chakkibagi sahum ama fangki maduda mohena sat leithoga yengi asumna mahana yengbada yum adugi makha thangba yana khada kanagumbi ama sat lesin khibada uki madu ubada mohena tada ai phone thamage kono wari amuk sanarasi hairam laga phone na to kaknari aduga phone adu flash kaplaga yum adugi makha thangba yana khada parap lai aduga mahakna sat leithaduna yimdadi kanamata leiramdrei maruda mohena magi phone to amuk lokthok pung yengbada numidangi pung taruk helamli taret tarakadawramli maruda mohena murum soli ngasi asida lemina sebune hek jadeba mai chando haise tanjadu da magi matung lomdagi is kanana haibaduna
ꯑꯁꯤ ꯍꯥꯏꯔꯛꯄꯗ ꯃꯣꯍꯦꯟꯗꯣ ꯈꯪꯄ꯭ꯔꯦꯛ ꯈꯪꯗꯨꯅ ꯀꯟꯅ ꯂꯥꯎꯔꯒ ꯆꯣꯡꯈꯠꯂꯤ ꯑꯗꯨꯒ ꯇꯨꯡꯂꯣꯝꯗ ꯌꯦꯡꯊꯣꯔꯛꯄꯗ ꯆꯟꯗꯣꯗꯣ ꯂꯦꯞꯂꯒ ꯂꯩꯔꯝꯂꯤ ꯃꯗꯨꯗ ꯃꯣꯍꯦꯟꯅ ꯑꯦ ꯚꯥꯏ ꯅꯪꯗꯤ ꯌꯨꯝ ꯆꯠꯂꯅꯤ ꯍꯥꯏꯗꯅ ꯆꯠꯈ꯭ꯔꯗꯥꯏꯅꯦ ꯆꯠꯂꯨꯔꯦ ꯑꯗꯣ ꯁꯨꯝ ꯅꯨꯡꯉꯥꯏꯔꯛꯇ꯭ꯔꯕ ꯑꯗꯨꯒꯤ ꯑꯃꯨꯛ ꯂꯥꯛꯏꯅꯤ ꯁꯦ ꯈꯨꯖꯨ ꯂꯩꯈꯥꯝꯅꯤ ꯌꯥꯏꯁꯅꯥꯗ ꯇꯧꯔꯒ ꯑꯝꯇ ꯊꯥꯗꯣꯛꯍꯟꯁꯤ ꯑꯁꯨꯝꯅ ꯋꯥꯔꯤ ꯁꯥꯟꯅꯔꯤꯉꯩ ꯂꯩꯁꯅꯥꯗꯣ ꯀꯟꯅ ꯆꯦꯟꯊꯣꯔꯛꯏ ꯑꯗꯨꯒ ꯀꯩꯗꯧꯔꯒꯦ ꯑꯗꯨ ꯀꯟꯅ ꯂꯥꯎꯔꯤꯕꯗꯨꯕꯣ ꯍꯥꯏꯗꯨꯅ ꯍꯪꯂꯔꯤ ꯃꯗꯨꯗ ꯃꯣꯍꯦꯟꯅ ꯀꯩꯁꯨ ꯅꯠꯇꯦ ꯆꯟꯗꯣꯅ ꯈꯪꯍꯟꯕꯗꯒꯤꯅꯤ ꯍꯥꯏꯅ ꯈꯨꯝꯂꯤ ꯃꯗꯨꯗ ꯌꯥꯏꯁꯅꯥꯅ ꯑꯦ ꯇꯥ ꯆꯟꯗꯣ ꯅꯪꯕꯨ ꯌꯨꯝ ꯆꯠꯂꯅꯤ ꯍꯥꯏꯗꯅ ꯆꯠꯈ꯭ꯔꯗꯥꯏꯅꯦ ꯍꯣ ꯏꯕꯦꯝꯃ ꯆꯠꯂꯨꯔꯦ ꯑꯗꯣ ꯅꯣꯏ ꯍꯦꯔꯣ ꯃꯁꯛ ꯐꯖꯕꯁꯤꯅ ꯀꯞꯐꯧꯕꯗꯣ ꯁꯨꯝ ꯈꯟꯖꯤꯜꯂꯨꯔꯒ ꯅꯨꯡꯉꯥꯏꯔꯛꯇ꯭ꯔꯕ ꯑꯗꯨꯗ ꯑꯃꯨꯛ ꯂꯥꯛꯏꯕꯁꯤꯅꯤ ꯁꯦ ꯈꯨꯖꯨ ꯂꯩꯈꯥꯝꯅꯤ ꯉꯥꯏꯍꯥꯛ ꯂꯩꯔꯒ ꯊꯥꯗꯣꯛꯎ ꯑꯁ ꯐꯔꯦꯗ ꯁꯤ ꯑꯣꯏꯔꯗꯤ ꯂꯥꯏꯒ ꯑꯃꯠꯇ ꯂꯩꯕ ꯉꯝꯂꯔꯣꯏ ꯑꯗꯨꯗꯤ ꯇꯥ ꯆꯟꯗꯣ ꯑꯩ ꯆꯥꯝꯇ ꯂꯣꯏꯁꯤꯜꯂꯨꯈꯤꯒꯦ ꯍꯣꯏ ꯑꯁꯨꯝꯅ ꯍꯥꯏꯔꯝꯂꯒ ꯌꯥꯏꯁꯅꯥꯗꯣ ꯆꯪꯈ꯭ꯔꯤ ꯑꯗꯨꯒ ꯆꯟꯗꯣꯒ ꯃꯣꯍꯦꯟꯒꯁꯨ ꯃꯪꯒꯣꯜ ꯗꯥꯔꯤꯗ ꯐꯝꯗꯨꯅ ꯋꯥꯔꯤ ꯁꯥꯟꯅꯔꯤ ꯚꯥꯏ ꯅꯪ ꯃꯥꯏꯕ ꯑꯃꯗꯤ ꯑꯃꯨꯛꯇꯪ ꯇꯥꯅꯧ ꯌꯨꯝꯁꯦ ꯀꯅꯥꯝ ꯂꯩꯕ ꯉꯝꯅꯗ꯭ꯔꯕ ꯌꯨꯝꯅꯤ ꯅꯪꯅ ꯀꯗꯥꯏꯗ ꯍꯣꯠꯆꯤꯜꯂꯒ ꯂꯩꯔꯨꯔꯤꯕꯅꯣꯃꯤ ꯑꯁ ꯚꯥꯏ ꯁꯦꯟ ꯈꯔ ꯍꯣꯡꯕꯗꯨꯗ ꯂꯩꯔꯨꯕꯅꯤ ꯌꯨꯝꯁꯤꯁꯨ ꯂꯩꯔꯛꯄ ꯀꯨꯏꯔꯕꯅꯤꯅ ꯂꯥꯏꯁꯨ ꯑꯦꯛꯁꯄꯥꯏꯔꯤ ꯑꯣꯏꯔꯝꯂꯒꯗ꯭ꯔꯅ ꯈꯜꯂꯨꯕꯅꯤ ꯑꯗꯨꯕꯨ ꯍꯦꯟꯅ ꯁꯥꯊꯤ ꯂꯩꯔꯝꯃꯤ ꯍꯣꯏꯁꯦ ꯐꯔꯦꯁꯦ ꯂꯝꯕꯨ ꯂꯥꯏ ꯂꯩ ꯍꯥꯏꯗꯅ ꯁꯨꯝ ꯃꯥꯡꯍꯟꯒꯗ꯭ꯔꯣ ꯂꯥꯏ ꯈꯨꯔꯨꯝꯂꯒꯅꯦ ꯃꯥꯏ ꯐꯖꯅꯤ ꯏꯃꯨꯡ ꯆꯪꯉꯁꯤꯂꯣ ꯑꯁꯨꯝꯅ ꯃꯣꯍꯦꯟ ꯑꯃꯗꯤ ꯆꯟꯗꯣꯗꯨ ꯏꯃꯨꯡꯗ ꯆꯪꯈꯤ ꯑꯁꯨꯝꯅ ꯃꯈꯣꯏꯅ ꯋꯥꯔꯤ ꯁꯥꯟꯅꯗꯨꯅ ꯆꯪꯈꯤꯕꯗꯣ ꯁꯨꯃꯥꯡ ꯃꯇꯣꯟꯗꯒꯤ ꯐꯤꯃꯨ ꯁꯦꯠꯄꯤ ꯅꯨꯄꯤ ꯑꯃꯅ ꯃꯃꯤꯠ ꯈꯥꯅ ꯌꯦꯡꯗꯨꯅ ꯂꯩꯍꯧꯈꯤ ꯁꯣꯝꯗ ꯃꯣꯍꯦꯟ ꯑꯃꯗꯤ ꯆꯟꯗꯣꯅ ꯏꯃꯨꯡ ꯆꯪꯂꯛꯄꯗ ꯑꯉꯛꯄ ꯑꯀꯤꯕ ꯃꯑꯣꯡ ꯑꯃ ꯎꯈꯤ ꯋꯥꯔꯤ ꯑꯁꯤꯒꯤ ꯑꯍꯥꯟꯕ ꯁꯔꯨꯛ ꯃꯇꯥꯡ ꯑꯁꯤꯗ ꯂꯣꯏꯖꯔꯤ ꯃꯊꯪꯒꯤ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ